ꯑꯉꯛꯄ ꯁ꯭ꯇꯣꯔꯤ ꯑꯃ ꯑꯣꯏꯅ ꯆꯍꯤ 3ꯒꯤ ꯑꯉꯥꯡ ꯃꯥꯡꯈꯤꯕ ꯑꯉꯥꯡ ꯑꯃ ꯐꯪꯈꯤꯕ꯫ ꯆꯍꯤ 3 years ꯈꯇꯪ ꯁꯨꯗ ꯉꯥꯏꯔꯤꯕ ꯑꯉꯥꯡ ꯃꯆꯥ ꯑꯃ, ꯅꯨꯄꯥ ꯃꯆꯥ ꯑꯃ ꯃꯣꯟꯇꯦꯅꯥꯗꯒꯤ ꯃꯥꯡꯈ꯭ꯔꯦ ꯍꯥꯏꯗꯨꯅ ꯄꯨꯂꯤꯁꯇ ꯔꯤꯄꯣꯔꯠ ꯇꯧꯔꯕ ꯃꯇꯨꯡꯗ ꯔꯦꯁꯀ꯭ꯌꯨꯋꯔ ꯇꯤꯝꯁ ꯑꯃꯗꯤ ꯄꯨꯂꯤꯁ ꯃꯌꯥꯝꯅ ꯗ꯭ꯔꯣꯟ ꯁꯤꯖꯤꯟꯅꯗꯨꯅ ꯊꯤꯕ ꯃꯇꯝꯗ ꯃꯈꯣꯏꯒꯤ ꯍꯣꯝ ꯇꯥꯎꯟ ꯃꯣꯟꯇꯦꯅꯥꯗꯒꯤ ꯐꯣꯔꯦꯁ ꯋꯨꯗꯁ ꯔꯣꯝꯗ 3 miles ꯆꯠꯂꯒ ꯂꯩꯕ 1.3 kilometers ꯆꯠꯂꯒ ꯂꯩꯕ ꯃꯐꯝ ꯑꯃꯗ ꯃꯍꯥꯛ ꯑꯁꯤ ꯗ꯭ꯔꯣꯟꯒꯤ ꯃꯇꯦꯡꯅ ꯎꯕ ꯐꯪꯂꯛꯈꯤ꯫ ꯃꯍꯥꯛ ꯄꯨꯔꯥ ꯗꯤꯍꯥꯏꯗ꯭ꯔꯦꯁꯟ ꯇꯧꯔꯒ ꯏꯁꯤꯡ ꯑꯃꯗ ꯁꯥꯟꯅꯗꯨꯅ ꯃꯃꯥꯏ ꯇꯥꯗꯨꯅ ꯏꯁꯤꯡ ꯐꯠꯇꯕ ꯑꯃ ꯈꯔ ꯊꯛꯂꯗꯨꯅ ꯏꯁꯤꯡ ꯈꯧꯔꯥꯡꯕ ꯅꯤꯡꯈꯤꯗꯨꯅ ꯊꯛꯄ ꯑꯣꯏꯔꯝꯒꯅꯤꯅ ꯈꯜꯂꯤ꯫ ꯑꯉꯥꯡꯗꯨꯒꯤ ꯍꯤꯡꯅꯤꯡꯕꯒꯤ ꯁꯔꯚꯥꯏꯚꯦꯜ ꯃꯨꯗ ꯑꯗꯨ ꯌꯥꯝꯅ ꯀꯜꯂꯤ, ꯌꯥꯝꯅ ꯁ꯭ꯇꯔꯣꯡ ꯑꯣꯏ ꯑꯃꯗꯤ ꯑꯩꯈꯣꯏꯒꯤ ꯑꯉꯥꯡꯗꯨꯅ ꯃꯥꯡꯈꯤꯕ ꯃꯇꯝꯗ ꯏꯃꯨꯡꯗꯨꯅ ꯑꯉꯥꯡ ꯑꯁꯤ ꯎꯔꯛꯄ ꯃꯇꯝꯗ ꯃꯈꯣꯏꯅ ꯍꯔꯥꯎꯈꯤꯕ ꯍꯦꯄꯤ ꯃꯣꯃꯦꯟ ꯑꯗꯨꯕꯨ ꯚꯤꯗꯤꯑꯣ ꯑꯁꯤꯗ ꯎꯔꯨꯕ ꯃꯇꯝꯗ ꯌꯥꯝꯅ ꯅꯨꯡꯁꯤꯕ, ꯃꯤꯠꯇꯒꯤ ꯄꯤꯗꯥ ꯆꯦꯟꯒꯦ ꯇꯧꯕ, ꯃꯤꯠꯇꯒꯤ ꯄꯤ ꯇꯥꯒꯦ ꯇꯧꯈꯤ꯫ ꯑꯉꯥꯡ ꯑꯁꯤ ꯃꯥꯡꯂꯝꯕ ꯊꯣꯛꯂꯕꯗꯤ ꯔꯦꯁꯀ꯭ꯌꯨꯋꯔꯁꯤꯡꯅ ꯍꯣꯠꯅꯔꯝꯗ꯭ꯔꯕꯒꯗꯤ ꯀꯔꯤ ꯊꯣꯛꯂꯝꯒꯗꯒꯦ ꯍꯥꯏꯕꯗꯨ ꯑꯩꯈꯣꯏꯅ ꯇꯝꯕ ꯉꯝꯗꯦ꯫ ꯋꯥꯏꯜꯗ ꯐꯣꯔꯦꯁ ꯍꯥꯏꯕꯁꯤꯗꯤ ꯁꯥ-ꯉꯥ ꯂꯩꯕ ꯃꯐꯝꯅꯤ꯫ ꯁꯥ-ꯉꯥꯅ ꯑꯉꯥꯡ ꯑꯁꯤꯕꯨ ꯍꯥꯠꯇꯣꯛꯄꯤꯈꯤꯕ ꯌꯥꯏ, ꯁꯣꯛꯍꯟꯈꯤꯕ ꯌꯥꯏ ꯑꯃꯗꯤ ꯑꯉꯥꯡ ꯑꯁꯤ ꯃꯐꯝ ꯈꯪꯗꯅ ꯃꯥꯡꯈꯤꯕ ꯌꯥꯏ꯫ ꯑꯗꯨꯕꯨ ꯂꯥꯏꯕꯛ ꯐꯕ ꯑꯃꯅ ꯃꯍꯥꯛ ꯐꯪꯈꯤ꯫